ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕ ꯍꯥꯏꯗꯨꯅ ꯑꯅꯧꯕ ꯃꯅꯤꯄꯨꯔꯤ ꯋꯥꯔꯤ ꯃꯆꯥ ꯑꯅꯤꯈꯛꯇꯪ ꯄꯨꯗꯨꯅ ꯂꯥꯛꯆꯔꯤ꯫ ꯑꯍꯥꯟꯕꯒꯤ ꯋꯥꯔꯤ ꯃꯆꯥ ꯑꯁꯤꯒꯤ ꯃꯃꯤꯡ ꯈꯨꯡꯒꯪ ꯑꯁꯤꯗ꯫ ꯑꯃꯨꯕ ꯂꯩꯆꯤꯜ ꯍꯥꯏꯔꯤꯕ ꯂꯥꯏꯔꯤꯛ ꯑꯁꯤꯗꯒꯤ ꯂꯧꯊꯣꯛꯆꯕ ꯋꯥꯔꯤ ꯃꯆꯥ ꯑꯁꯤꯒꯤ ꯑꯏꯕꯤ ꯍꯨꯏꯔꯦꯝ ꯕꯤꯅꯣꯗꯤꯅꯤ꯫ ꯋꯥꯔꯤ ꯃꯆꯥ ꯑꯁꯤ ꯍꯥꯟꯅ ꯇꯥꯃꯤꯟꯅꯔꯁꯤ꯫ ꯑꯣꯖꯥ ꯕꯤꯔꯦꯟ ꯆꯧꯀ꯭ꯔꯤꯗ ꯐꯝꯗꯨꯅ ꯂꯥꯏꯔꯤꯛ ꯑꯃ ꯄꯥꯗꯨꯅ ꯂꯩꯔꯝꯃꯤ꯫ ꯑꯅꯣꯛ ꯑꯃꯨꯛ ꯂꯧꯊꯣꯛ, ꯑꯃꯨꯛ ꯍꯥꯞꯆꯤꯟ ꯇꯧꯗꯨꯅ ꯂꯥꯏꯔꯤꯛ ꯄꯥꯕ ꯋꯥꯔꯗꯨꯅ ꯃꯈꯨꯠ ꯑꯅꯤ ꯊꯥꯡꯒꯠꯇꯨꯅ ꯆꯧꯀ꯭ꯔꯤꯗꯒꯤ ꯍꯧꯒꯠꯂꯤ꯫ ꯍꯪꯒꯠ ꯍꯟꯗꯥ ꯆꯠꯂꯤ꯫ ꯅꯂꯅꯤ ꯏꯃꯨꯡꯗꯒꯤ ꯆꯥ ꯒꯤꯂꯥꯁ ꯑꯃ ꯄꯥꯏꯔꯗꯨꯅ ꯑꯣꯖꯥ ꯕꯤꯔꯦꯟꯗ ꯄꯤ꯫ "ꯑꯣꯖꯥ, ꯆꯥ ꯂꯩꯔꯦ" ꯍꯥꯏꯗꯨꯅ꯫ ꯕꯤꯔꯦꯟꯅ ꯍꯪꯉꯤ, "ꯆꯉꯥꯡꯂꯥ?" "ꯃꯥꯅꯤ, ꯆꯉꯥꯡꯅꯤ ꯑꯣꯖꯥ꯫ ꯁꯪꯒꯣꯝ ꯂꯩꯔꯝꯗ꯭ꯔꯗꯨꯅ ꯆꯉꯥꯡ ꯑꯣꯏꯅ꯫" "ꯆꯉꯥꯡꯁꯤꯅ ꯑꯗꯨꯝ ꯍꯦꯟꯅ ꯍꯥꯎꯏꯅꯦ꯫ ꯍꯌꯦꯡꯈꯩꯗꯤ ꯆꯉꯥꯡ ꯑꯣꯏꯅ ꯊꯛꯁꯤꯀꯣ, ꯄꯩꯁꯥꯁꯨ ꯇꯤꯡꯗꯅꯅꯕ", ꯕꯤꯔꯦꯟꯅ ꯍꯥꯏ꯫ "ꯑꯣꯖꯥ, ꯑꯗꯨꯗ ꯄꯥꯝꯗꯤ ꯄꯥꯝꯗ꯭ꯔꯤꯕ ꯑꯩꯗꯤ", ꯅꯂꯤꯅꯤꯅ ꯈꯨꯝꯂꯛꯏ꯫ "ꯄꯥꯕꯕꯨ ꯀꯗꯥꯏꯗ ꯆꯠꯈ꯭ꯔꯕꯒꯦ?" "ꯑꯥ ꯇꯥꯂꯨꯈꯣꯏꯈꯣꯏꯗ ꯆꯠꯈꯤ꯫" "ꯀꯔꯤ ꯊꯕꯛ ꯂꯩꯗꯨꯅ ꯆꯠꯈ꯭ꯔꯤꯕꯅꯣ?" "ꯑꯣꯖꯥ, ꯑꯩꯍꯥꯛ ꯃꯨꯟꯅꯗꯤ ꯈꯪꯖꯍꯧꯗ꯭ꯔꯦ꯫" "ꯅꯂꯅꯤ, ꯉꯁꯤꯗꯤ ꯑꯩ ꯆꯥꯛ ꯍꯥꯞꯂꯨꯔꯅꯨ꯫" "ꯀꯔꯤ ꯃꯔꯝꯒꯤꯅꯣ? ꯀꯔꯤꯒꯤꯅꯣ?" "ꯑꯩꯍꯥꯛ ꯌꯨꯝꯂꯣꯝꯗ ꯆꯠꯇꯕ ꯌꯥꯗ꯭ꯔꯦ꯫" "ꯀꯔꯤ ꯑꯆꯤꯟꯕ ꯊꯕꯛꯀꯤꯅꯣ?" "ꯑꯆꯤꯟꯕꯒꯤ ꯊꯣꯏꯅ ꯅꯠꯇꯦꯗ, ꯌꯨꯝꯅꯤꯅ ꯑꯁꯨꯝ ꯆꯠꯅꯤꯡꯂꯛꯂꯤꯕ꯫" "ꯀꯩꯗꯧꯉꯩ ꯍꯜꯂꯛꯀꯗꯒꯦ?" "ꯊꯣꯏꯅ ꯀꯨꯏꯔꯣꯏ, ꯀꯨꯏꯔꯣꯏꯗ꯫" "ꯑꯣꯖꯥ, ꯑꯩꯁꯨ ꯂꯥꯛꯄ ꯌꯥꯒꯗ꯭ꯔꯣ?" "ꯅꯪ ꯌꯥꯎꯅꯤꯡꯂꯕꯁꯨ ꯀꯣꯟꯅ ꯅꯣꯡꯃ ꯆꯠꯂꯨ꯫ ꯑꯩ ꯁꯣꯏꯗꯅ ꯄꯨꯕꯤꯒꯅꯤꯗ꯫" "ꯑꯩꯒꯤ ꯂꯥꯏꯕꯛꯁꯦ ꯑꯣꯟꯊꯣꯛꯅ ꯊꯤꯈ꯭ꯔꯦꯗ꯫" "ꯀꯔꯤꯒꯤ? ꯀꯔꯤ ꯇꯧꯕꯒꯤ?" "ꯑꯩꯅ ꯅꯤꯡꯉꯨ ꯅꯤꯡꯉꯨꯕꯁꯦ ꯍꯦꯛꯇ ꯊꯨꯡꯗꯦ꯫" "ꯋꯥꯒꯅꯨ, ꯅꯣꯡꯃꯗꯤ ꯁꯣꯏꯗꯅ ꯊꯨꯡꯂꯛꯈꯤꯒꯅꯤ꯫ ꯈꯥꯡꯕ ꯀꯟꯕ ꯇꯝꯃꯨꯅꯦ ꯏꯕꯦꯝꯃ꯫" "ꯍꯣꯏ, ꯃꯗꯨ ꯉꯥꯏꯕ ꯇꯥꯔꯦ꯫" "ꯑꯩꯁꯨ ꯃꯗꯨꯇꯕꯨ ꯉꯥꯏꯔꯤꯕꯅꯤ꯫" "ꯍꯩꯃꯥ, ꯑꯣꯖꯥꯁꯨ ꯅꯤꯡꯕ ꯊꯨꯡꯕ ꯉꯥꯏꯕꯤꯔꯤꯕ ꯑꯣꯏꯔꯦ?" ꯅꯣꯛꯏ ꯅꯂꯅꯤꯅ꯫ "ꯅꯠꯇ꯭ꯔꯗꯤ ꯀꯔꯤꯒꯤ ꯑꯣꯏꯅꯤꯅꯦ? ꯄꯨꯟꯁꯤ ꯍꯥꯏꯕꯁꯤꯗꯤ ꯑꯁꯤꯅꯤꯗꯅ, ꯑꯋꯥꯕꯅ ꯀꯔꯤ, ꯅꯨꯡꯉꯥꯏꯕꯅ ꯀꯔꯤ, ꯅꯤꯡꯕ ꯊꯨꯡꯕ ꯊꯨꯡꯗꯕ ꯃꯌꯥꯝ ꯑꯁꯦ ꯈꯜꯂꯨꯔꯒ ꯉꯛꯇꯕ ꯉꯝꯗꯦ꯫" "ꯍꯣꯏ ꯑꯣꯖꯥ, ꯆꯠꯄꯤꯔꯨꯔꯣ꯫ ꯑꯗꯨꯗ ꯑꯩꯈꯣꯏ ꯄꯥꯕꯁꯦ ꯃꯁꯥꯁꯦ ꯈꯔ ꯁꯣꯜꯂꯦ, ꯑꯗꯨꯅ ꯈꯔꯗꯤ ꯈꯣꯡꯂꯩ ꯊꯨꯔꯞꯅ ꯍꯟꯕꯤꯔꯛꯎ꯫ ꯍꯣꯏꯅꯦ, ꯄꯥꯕꯁꯦ ꯀꯔꯤ ꯍꯥꯏꯅꯤ, ꯑꯍꯜ ꯑꯣꯏꯔꯛꯄꯁꯤꯗ ꯑꯩꯗꯤ ꯃꯨꯟꯅ ꯈꯜꯂꯨꯔꯒꯗꯤ ꯀꯣꯛꯁꯤ ꯉꯥꯎꯔꯛꯏ, ꯑꯗꯨꯅ ꯀꯌꯥ ꯈꯟꯊꯔꯨꯗ꯭ꯔꯦ꯫ ꯑꯦ, ꯐꯩꯅꯦ ꯅꯪꯗꯤ, ꯌꯥꯝꯅ ꯐꯈ꯭ꯔꯕ ꯂꯥꯏꯋꯥ ꯑꯃ ꯄꯥꯏꯔꯤꯗꯅ꯫ ꯂꯥꯏꯋꯥꯁꯦ ꯄꯥꯏꯗꯨꯅꯁꯨ ꯉꯁꯤ ꯐꯥꯎꯕ ꯑꯩ ꯑꯣꯏꯅ ꯑꯁꯨꯝ ꯂꯩꯔꯤꯕꯁꯤꯅꯤ꯫ ꯅꯠꯇ꯭ꯔꯕꯗꯤ ꯅꯪꯁꯤ ꯁꯤꯡꯗꯤ ꯁꯤꯡꯉꯤꯍꯦ꯫ ꯄꯪꯂꯕꯗꯤ ꯋꯥꯔꯣꯏꯗ꯭ꯔꯣ? ꯑꯪ, ꯄꯪꯒꯗꯕꯒꯤ ꯃꯍꯨꯠ ꯁꯤꯡꯕꯅ ꯐꯩ꯫ ꯐꯔꯦ, ꯊꯦꯡꯈꯤꯅꯅꯕꯅꯤ, ꯆꯠꯄꯤꯔꯣ꯫ ꯅꯍꯥꯛꯀꯤꯁꯤ ꯑꯩꯕꯨ ꯆꯠꯍꯟꯅꯤꯡꯗ꯭ꯔꯤꯕ ꯖꯥꯠꯂꯣ? ꯅꯠꯇꯦꯗ, ꯑꯣꯖꯥꯁꯤꯃ꯫ ꯀꯩꯗꯧꯅꯤ, ꯈꯣꯡ ꯑꯅꯤ ꯄꯥꯜꯂꯤꯕꯁꯦ ꯈꯣꯡ ꯊꯥꯡꯅꯕꯅꯤ꯫ ꯂꯥꯏꯅ ꯄꯥꯜꯂꯛꯏꯕꯅꯤꯅꯦ, ꯃꯥꯒꯤ ꯃꯊꯧ ꯇꯧꯍꯟꯒꯦ꯫ ꯐꯔꯦ, ꯐꯔꯦ, ꯑꯗꯨꯒ ꯋꯥꯍꯧꯒꯗꯧꯔꯤꯕꯁꯤꯗꯤ ꯑꯩꯅꯤ꯫ ꯏꯁ, ꯀꯔꯝꯅ? ꯑꯗꯨꯐꯥꯎ ꯈꯪꯗꯕ? ꯈꯪꯗ꯭ꯔꯦ, ꯈꯪꯗ꯭ꯔꯦ꯫ ꯈꯪꯗꯕꯗꯨꯅ ꯊꯣꯏꯅ ꯍꯦꯟꯅ ꯐꯩ꯫ ꯋꯥ ꯀꯣꯆꯤ ꯊꯥꯡꯕ ꯀꯥꯁꯨ ꯍꯩꯔꯤꯕ ꯖꯥꯠꯅꯤꯀꯣ꯫ ꯑꯆꯨꯝꯕꯇ ꯍꯥꯏꯖꯕꯅꯤ꯫ ꯑꯆꯨꯝꯕ ꯉꯥꯡꯕ ꯅꯠꯇ꯭ꯔꯕꯗꯤ ꯀꯔꯤ ꯑꯣꯏꯅꯤ? ꯐꯔꯦ, ꯑꯃꯕꯨ ꯑꯣꯏꯔꯕꯁꯨ, ꯑꯃꯕꯨ ꯑꯣꯏꯔꯕꯁꯨ ꯑꯩ ꯆꯠꯂꯦ꯫ ꯆꯠꯈꯤ ꯑꯣꯖꯥ ꯕꯤꯔꯦꯟ꯫ ꯑꯣꯖꯥ, ꯀꯨꯏꯅ ꯂꯩꯊꯣꯔꯛꯀꯅꯨꯀꯣ꯫ ꯂꯩꯅꯤꯡꯕ ꯃꯈꯩ ꯂꯩꯔꯛꯀꯦ꯫ ꯐꯥꯒꯤ ꯅꯠꯇꯦꯀꯣ ꯑꯣꯖꯥ꯫ ꯀꯔꯝꯅ ꯐꯥꯒꯤ ꯑꯣꯏꯒꯗꯧꯔꯤꯕꯅꯣ? ꯑꯩꯅ ꯈꯣꯡ ꯊꯥꯡꯂꯤꯕꯁꯤꯕꯨ ꯐꯥꯒꯤꯔꯣ? ꯍꯟꯅ ꯐꯥꯎꯕ ꯌꯦꯡꯂꯝꯗꯅ ꯆꯠꯈ꯭ꯔꯦꯅꯦꯁꯦ꯫ ꯑꯩꯅ ꯌꯥꯝꯅ ꯆꯤꯡꯅꯕ ꯐꯥꯎꯏ ꯄꯨꯛꯅꯤꯡꯁꯤꯗ꯫ ꯑꯁꯨꯝꯅ ꯅꯂꯅꯤ ꯁꯣꯜꯂ ꯁꯣꯜꯂꯗꯨꯅ ꯑꯣꯖꯥꯅ ꯆꯠꯈꯤꯕ ꯃꯥꯏꯀꯩꯗ ꯌꯦꯡꯖꯗꯨꯅ ꯂꯩꯍꯧꯔꯦ꯫ ꯀꯨꯝꯑꯣꯟ ꯑꯍꯨꯝꯒꯤ ꯃꯇꯨꯡꯗ ꯅꯣꯡꯃ ꯕꯤꯔꯦꯟ ꯃꯀꯣꯏ ꯃꯔꯥꯡ ꯏꯆꯣꯝ ꯆꯣꯝ, ꯃꯈꯨꯠꯇ ꯂꯥꯏꯔꯤꯛ ꯈꯥꯎ ꯑꯃ ꯄꯥꯏꯔꯗꯨꯅ, ꯃꯔꯦꯡꯕꯥꯟꯗ ꯁꯥꯇꯤꯟ ꯑꯃꯨꯕ ꯑꯃꯁꯨ ꯌꯥꯟꯁꯤꯜꯂꯗꯨꯅ, ꯑꯆꯧꯕ ꯈꯣꯡꯅꯥꯡ ꯄꯥꯝꯕꯤ ꯑꯃꯒꯤ ꯃꯈꯣꯡꯗ ꯎꯔꯨꯝ ꯊꯨꯞꯂꯗꯨꯅ ꯐꯝꯗꯨꯅ ꯄꯣꯊꯥꯔꯤ꯫ ꯃꯄꯨꯛꯅꯤꯡꯗ ꯃꯑꯣꯟ ꯃꯑꯣꯟ ꯈꯜꯂꯛꯏ, "ꯑꯩꯅ ꯈꯨꯡꯒꯪ ꯑꯁꯤꯗ ꯍꯜꯂꯛꯂꯤꯕꯁꯦ ꯆꯍꯤ 3ꯒꯤ ꯃꯇꯨꯡꯗꯅꯤ꯫ ꯃꯃꯥꯡꯉꯩꯗꯗꯤ ꯈꯨꯜꯒꯤ ꯑꯣꯖꯥꯁꯤꯡꯅ ꯑꯩꯕꯨ 'ꯑꯣꯖꯥ ꯕꯤꯔꯦꯟ, ꯑꯣꯖꯥ ꯕꯤꯔꯦꯟ' ꯍꯥꯏꯅ ꯏꯀꯥꯏ ꯈꯨꯝꯅꯗꯨꯅ ꯇꯔꯥꯝ ꯇꯔꯥꯝꯅ ꯇꯧꯔꯝꯕꯅꯤ꯫ ꯏꯀꯨꯏꯁꯨ ꯀꯨꯏꯗ꯭ꯔꯤꯕ ꯆꯍꯤ 3ꯈꯛꯁꯤꯗ ꯀꯌꯥꯗ ꯁꯥꯊꯤꯅ ꯑꯣꯟꯈ꯭ꯔꯕꯅꯣ ꯈꯨꯡꯒꯪ ꯑꯁꯦ꯫ ꯉꯁꯤꯗꯤ ꯑꯩꯕꯨ ꯀꯅꯥ ꯑꯃꯠꯇꯅ ꯁꯛ ꯈꯪꯕꯤꯗ꯭ꯔꯦ꯫ ꯑꯩꯁꯦ ꯁꯛꯆꯨ ꯄꯨꯝꯑꯣꯟ ꯑꯣꯜꯂꯕ ꯃꯥꯜꯂꯦ꯫ ꯑꯦ, ꯑꯥꯗ ꯅꯨꯄꯤ ꯑꯃꯗꯤ ꯃꯆꯥ ꯑꯄꯤꯛꯄ ꯑꯃ ꯄꯣꯔꯗꯨꯅ ꯑꯩꯅ ꯂꯩꯔꯤꯕ ꯃꯥꯏꯀꯩ ꯑꯁꯣꯝꯗ ꯁꯨꯝ ꯂꯥꯛꯄꯒꯨꯝ ꯇꯧꯏ꯫ ꯕꯤꯔꯦꯟ ꯍꯧꯒꯠꯀꯦ ꯈꯜꯂꯤ, ꯈꯜꯂꯕꯁꯨ ꯑꯗꯨꯝ ꯐꯝꯊꯔꯤ꯫ ꯅꯨꯄꯤ ꯑꯗꯣ ꯑꯁꯨꯝ ꯑꯁꯨꯝ ꯅꯛꯁꯤꯜꯂꯛꯂꯝꯃꯤ꯫ ꯅꯨꯄꯤꯗꯨꯅꯁꯨ ꯑꯣꯖꯥꯗ ꯃꯨꯟꯅ ꯃꯨꯟꯅ ꯌꯦꯡꯉꯤ, ꯑꯗꯨꯒ ꯕꯤꯔꯦꯟꯅꯁꯨ ꯅꯨꯄꯤ ꯑꯗꯨꯕꯨ ꯃꯨꯟꯅ ꯌꯦꯡꯉꯤ꯫ ꯕꯤꯔꯦꯟꯅ ꯈꯜꯂꯛꯏ, "ꯑꯣ, ꯃꯍꯥꯛꯁꯤꯁꯨ ꯑꯩꯕꯨ ꯈꯪꯕ ꯃꯤꯗꯤ ꯅꯠꯇꯦ꯫ ꯃꯍꯥꯛꯅ ꯑꯩꯕꯨ ꯈꯪꯂꯝꯕ ꯊꯣꯛꯂꯕꯗꯤ ꯑꯣꯖꯥ ꯍꯥꯏꯅ ꯍꯦꯛꯇ ꯀꯧꯔꯛꯀꯗꯕꯅꯤ꯫ ꯐꯔꯦ, ꯑꯩꯅ ꯃꯥꯕꯨ ꯀꯧꯗꯨꯅ ꯃꯌꯦꯡꯂꯒꯦ꯫ ꯍꯣ ꯏꯕꯦꯝꯃ, ꯅꯍꯥꯛꯄꯨ ꯑꯃꯨꯛꯇ ꯉꯥꯏꯈꯣꯗꯅ꯫" "ꯀꯔꯤ ꯑꯣꯏꯕꯤꯔꯕꯅꯣ?" "ꯏꯕꯦꯝꯃꯕꯨ ꯈꯨꯜ ꯑꯁꯤꯗꯒꯤ ꯑꯣꯏꯔꯕ꯭ꯔꯥ?" "ꯊꯪꯅꯕ ꯈꯨꯜ ꯑꯁꯤꯒꯤ ꯅꯤꯉꯣꯜꯅꯤ꯫" "ꯑꯗꯨꯗꯤ ꯏꯕꯦꯝꯃꯕꯨ ꯈꯨꯔꯥ ꯄꯤꯁꯛ ꯈꯣꯏꯒ ꯅꯛꯅꯕ꯭ꯔꯥ?" "ꯑꯩ ꯄꯤꯁꯛ ꯍꯥꯏꯕꯕꯨ, ꯃꯨꯇꯨꯝꯒꯤ ꯄꯤꯁꯛ ꯑꯗꯨꯒ ꯃꯥꯒꯤ ꯃꯆꯥꯅꯨꯄꯤ ꯅꯂꯅꯤꯕꯨ ꯈꯪꯕꯤꯕ꯭ꯔꯣ?" "ꯑꯣ, ꯑꯗꯣꯝ ꯑꯣꯖꯥ ꯕꯤꯔꯦꯟ ꯅꯠꯇꯕꯔꯥ?" ꯍꯔꯥꯎꯃꯟꯗꯨꯅ, "ꯑꯣ, ꯃꯥꯅꯦ, ꯃꯥꯅꯦ, ꯑꯩ ꯕꯤꯔꯦꯟꯗꯨꯅꯦ꯫ ꯅꯍꯥꯛ ꯀꯅꯥꯅꯣ?" "ꯑꯣꯖꯥ, ꯑꯩ ꯅꯂꯅꯤꯅꯤ꯫" "ꯅꯍꯥꯛꯀꯤ ꯅꯁꯛ ꯅꯇꯧ ꯄꯨꯝꯅꯃꯛ ꯂꯣꯏꯅ ꯄꯨꯝꯑꯣꯟ ꯑꯣꯜꯂꯝꯂꯦ꯫ ꯑꯗꯨꯅ ꯑꯩ ꯅꯪꯕꯨ ꯅꯁꯛ ꯈꯪꯗꯕꯅꯤ꯫ ꯅꯍꯥꯛ ꯃꯇꯧ ꯀꯔꯝꯅ ꯅꯌꯨꯝ ꯄꯥꯟꯈꯤꯕꯅꯣ? ꯄꯥꯖꯤꯅ ꯊꯥꯖꯕꯤꯕ꯭ꯔꯣ?" "ꯑꯗꯨꯝꯅ ꯍꯪꯕꯤꯔꯒ ꯑꯣꯖꯥꯒꯤ ꯀꯔꯤ ꯀꯥꯟꯅꯕ ꯐꯪꯒꯗꯧꯔꯤꯕꯅꯣ? ꯑꯩꯅ ꯏꯁꯥꯅ ꯂꯝꯍꯦꯟꯕꯤ ꯑꯣꯏꯗꯨꯅ ꯑꯁꯥꯎꯕ ꯋꯥꯈꯜꯅ ꯃꯥꯡꯑꯣꯏꯅꯗꯨꯅ ꯀꯥꯕꯛ ꯀꯥꯕꯛꯇꯪ ꯈꯪꯅꯕ ꯅꯨꯄꯥ ꯑꯁꯤꯗ ꯆꯦꯟꯕꯗꯒꯤ ꯄꯥꯕꯅ ꯂꯨꯍꯣꯡꯕꯤꯕꯅꯤ꯫ ꯃꯤꯑꯣꯏꯕ ꯍꯥꯏꯕ ꯖꯥꯠꯁꯦ ꯌꯥꯝꯅ ꯀꯥꯎꯖꯟ ꯊꯤ꯫ ꯑꯃꯅ ꯑꯃꯕꯨ ꯍꯦꯛꯇ ꯀꯥꯎꯊꯣꯛꯅꯩ꯫ ꯀꯔꯤꯁꯨ ꯑꯊꯤꯡꯕ ꯄꯤꯗꯦ꯫ ꯃꯥꯅ ꯃꯥꯅ ꯄꯥꯝꯕꯗꯣ ꯍꯦꯛꯇ ꯆꯠꯅꯩ꯫ ꯃꯇꯝꯒꯤ ꯈꯣꯡꯆꯠꯄꯨ ꯀꯅꯥꯅ ꯊꯤꯡꯕ ꯉꯝꯒꯅꯤ? ꯃꯇꯝꯅ ꯑꯁꯨꯝ ꯑꯁꯨꯝ ꯆꯠꯈꯤꯗꯨꯅ ꯑꯉꯥꯡꯗꯒꯤ ꯑꯍꯜ ꯑꯣꯏꯔꯛꯄ ꯃꯍꯧꯁꯥꯅꯤ꯫ ꯃꯤꯑꯣꯏꯕ ꯑꯃꯒꯤ ꯑꯋꯥꯕꯗ ꯀꯅꯥꯅꯁꯨ ꯃꯇꯦꯡ ꯄꯥꯡꯅꯤꯡꯗꯦ꯫ ꯃꯤꯄꯨꯝ ꯈꯨꯗꯤꯡꯒꯤ ꯑꯄꯥꯝꯕꯗꯤ ꯅꯨꯡꯉꯥꯏꯕ ꯑꯁꯤꯇꯅꯤ꯫ ꯅꯤꯡꯁꯤꯡꯕꯒꯤ ꯋꯥꯈꯜꯂꯣꯟꯁꯨ ꯑꯗꯨ ꯃꯉꯥꯏ꯫ ꯑꯣꯟꯊꯣꯛꯅ ꯀꯥꯎꯖꯟ ꯊꯤꯈ꯭ꯔꯦ ꯃꯤꯑꯣꯏꯕꯁꯦ꯫ ꯍꯥꯏꯅꯤꯡꯕꯗꯤ ꯀꯣꯡꯒꯥꯏꯅꯤ, ꯑꯗꯨꯕꯨ ꯄꯨꯟꯁꯤꯒꯤ ꯂꯝꯖꯦꯜ ꯑꯁꯤꯗ ꯂꯝꯊꯥꯔꯕꯁꯨ ꯂꯃꯈꯥꯡꯗ ꯇꯨꯗꯨꯅ ꯂꯩꯍꯧꯔꯕꯗꯤ ꯄꯨꯟꯁꯤ ꯃꯍꯩ ꯌꯥꯟꯗ꯭ꯔꯦꯗꯅ꯫ ꯑꯃꯅ ꯑꯃꯕꯨ ꯌꯦꯡꯅꯗꯕ ꯃꯈꯩ ꯆꯠꯅꯔꯤꯕꯅꯤ, ꯃꯥꯅ ꯃꯥꯅ ꯄꯥꯝꯕ ꯂꯝꯕꯤꯗ ꯂꯝꯊꯨꯡꯐꯝ ꯌꯧꯅꯅꯕ꯫ ꯄꯨꯝꯅꯃꯛ ꯑꯁꯦ ꯅꯣꯡꯗꯝꯕꯅꯁꯨ ꯈꯔ ꯈꯤꯠ ꯍꯦꯟꯅ ꯍꯛꯃꯟꯅꯁꯨ ꯊꯧꯁꯤꯜꯂꯤꯗꯣ꯫ ꯀꯔꯤꯕꯨ ꯍꯥꯏꯅ ꯄꯥꯎꯗꯝꯁꯤꯒꯦ ꯈꯪꯖꯔꯛꯇ꯭ꯔꯦꯗ꯫ ꯑꯉꯥꯡ ꯑꯁꯤ ꯅꯍꯥꯛꯀꯤ ꯅꯆꯥ ꯑꯣꯏꯔꯦꯀꯣ? ꯑꯩꯒꯤ ꯏꯆꯥꯅꯤ꯫ ꯑꯉꯥꯡꯒꯤ ꯃꯄꯥꯗꯤ? ꯊꯥ 3ꯒꯤ ꯃꯃꯥꯡꯗ ꯈꯨꯗꯣꯡꯊꯤꯕ ꯊꯧꯗꯣꯛ ꯑꯃꯗ ꯂꯩꯈꯤꯗ꯭ꯔꯦ꯫ "ꯑꯗꯨꯒ ꯅꯍꯥꯛꯅ ꯀꯗꯥꯏꯗ ꯆꯠꯂꯤꯕ?" "ꯌꯨꯝꯗ, ꯏꯄꯥꯝꯗ ꯆꯠꯂꯤꯕꯅꯤ꯫" "ꯌꯨꯝꯗꯗꯤ ꯀꯅꯥ ꯀꯅꯥꯒ?" "ꯄꯥꯕꯁꯨ ꯍꯧꯈꯤꯕ ꯆꯍꯤꯗ ꯂꯩꯈꯤꯗ꯭ꯔꯦ꯫ ꯑꯣꯖꯥꯕꯨ ꯌꯥꯝꯅ ꯇꯣꯏꯅ ꯇꯣꯏꯅ ꯁꯣꯜꯂꯝꯃꯤ꯫" "ꯀꯔꯤ ꯀꯔꯤꯗꯤ ꯍꯥꯏꯔꯝꯃꯤ?" "ꯑꯔꯨꯕ ꯋꯥ ꯈꯔ ꯁꯤꯟꯅꯒꯦ, ꯃꯉꯣꯟꯗ ꯆꯦꯛꯁꯤꯟꯅ ꯁꯤꯟꯅꯒꯗꯕ ꯂꯩ ꯍꯥꯏꯅ ꯁꯣꯜꯂꯝꯃꯤ꯫ ꯀꯔꯤ ꯋꯥꯅꯣꯗꯤ ꯈꯪꯗꯦ꯫" "ꯑꯣ, ꯐꯔꯦ, ꯑꯗꯨꯗꯤ ꯑꯩꯁꯨ ꯌꯨꯝꯗ ꯂꯥꯛꯂꯤꯕꯅꯤ꯫ ꯅꯍꯥꯛꯄꯨ ꯎꯅꯒꯦ, ꯄꯥꯖꯤꯁꯨ ꯎꯅꯒꯦ ꯈꯟꯗꯨꯅ ꯆꯠꯂꯁꯤ ꯂꯥꯛꯂꯣ꯫" ꯑꯁꯤ ꯍꯥꯏꯗꯨꯅ ꯃꯈꯣꯏ ꯑꯅꯤ ꯃꯌꯨꯝ ꯇꯝꯅ ꯑꯉꯥꯡꯒ ꯂꯣꯏꯅꯅ ꯆꯠꯈꯤ꯫ ꯌꯨꯝ ꯌꯧꯔꯕꯗ ꯕꯤꯔꯦꯟ ꯅꯂꯅꯤꯕꯨ ꯃꯍꯧꯁꯥꯒꯨꯝ ꯅꯛꯁꯤꯟꯅ ꯉꯥꯡꯅ ꯁꯛꯅꯕ ꯉꯝꯗꯦ꯫ ꯇꯨꯃꯤꯟ ꯇꯨꯃꯤꯟ ꯐꯨꯝꯕꯪꯅꯅ ꯂꯩ꯫ ꯃꯇꯝ ꯄꯨꯝꯕꯗ ꯋꯥꯈꯜꯇ ꯈꯟꯗꯨꯅ ꯂꯩꯈ꯭ꯔꯦ꯫ ꯅꯂꯅꯤꯁꯨ ꯑꯗꯨ ꯃꯉꯥꯏ, ꯍꯥꯟꯅꯒꯤ ꯃꯇꯧꯒꯨꯝ ꯐꯥꯒꯤ ꯖꯣꯒꯥꯏ ꯉꯥꯡꯗꯦ꯫ ꯌꯥꯝꯅ ꯀꯣꯏꯊꯣꯛꯅ ꯂꯩꯅꯈ꯭ꯔꯦ꯫ ꯕꯤꯔꯦꯟ ꯋꯥꯈꯜ ꯇꯧꯔꯛꯏ꯫ ꯅꯂꯅꯤꯁꯨ ꯑꯗꯨ ꯃꯉꯥꯏ꯫ ꯂꯥꯏꯒꯤ ꯅꯣꯡꯗꯝꯗꯒꯤ ꯈꯪꯍꯧꯗꯅ ꯅꯂꯅꯤꯅ ꯋꯥ ꯈꯔ ꯍꯧꯗꯣꯔꯛꯏ꯫ "ꯑꯣꯖꯥ, ꯑꯁꯨꯛ ꯀꯨꯏꯔꯕꯁꯦ, ꯆꯍꯤ 2-3 ꯑꯁꯤꯗ ꯑꯩꯕꯨ ꯂꯈꯥ ꯑꯃ ꯅꯨꯡꯁꯤꯕꯤꯔꯕꯁꯨ ꯐꯣꯡꯗꯣꯛꯇꯅ ꯑꯁꯨꯝ ꯂꯩꯔꯛꯄꯅ ꯃꯔꯝ ꯑꯣꯏꯗꯨꯅ ꯂꯃꯈꯥꯡꯗ ꯂꯃꯥꯡꯅꯔꯕ ꯄꯨꯟꯁꯤ ꯑꯣꯏꯔꯦꯗꯣ ꯑꯩꯈꯣꯏ ꯑꯅꯤ꯫ ꯑꯗꯨꯕꯨ ꯑꯩꯅ ꯇꯣꯜꯂꯕꯤ ꯅꯨꯄꯤꯒꯤ ꯃꯄꯣꯛ ꯑꯣꯏꯕꯅꯤꯅ ꯑꯣꯖꯥꯗ ꯂꯥꯟꯈꯤꯕ ꯌꯥꯎꯔꯕꯁꯨ ꯄꯨꯝꯅꯃꯛ ꯉꯥꯛꯄꯤꯌꯨꯀꯣ꯫ ꯑꯩꯕꯨ ꯄꯨꯟꯁꯤ ꯆꯨꯞꯄ ꯊꯥꯗꯣꯛꯄꯤꯒꯅꯨ꯫ ꯄꯤꯛꯂꯤꯕ ꯏꯆꯥꯒꯤ ꯃꯄꯥ ꯂꯩꯖꯗꯕꯗꯣ ꯑꯣꯖꯥꯅ ꯌꯦꯡꯕ ꯉꯝꯕꯤꯒꯗꯔꯥ?" "ꯆꯨꯝꯃꯤ ꯅꯂꯅꯤ, ꯄꯨꯝꯅꯃꯛ ꯑꯁꯦ ꯑꯩꯒꯤ ꯏꯔꯥꯜ ꯉꯥꯛꯇꯅꯤ꯫ ꯂꯥꯎ, ꯉꯁꯤꯗꯒꯤ ꯍꯧꯅ ꯑꯩꯈꯣꯏ ꯑꯅꯤ ꯄꯨꯟꯁꯤꯒꯤ ꯊꯥꯗꯣꯛꯅꯔꯔꯣꯏꯁꯤꯀꯣ꯫ ꯑꯩꯅ ꯂꯦꯡꯗꯕ ꯎꯄꯥꯜ ꯑꯣꯏ, ꯅꯪꯅ ꯌꯦꯠꯆꯕꯤ ꯎꯔꯤ ꯑꯣꯏ, ꯏꯆꯥꯅ ꯎꯍꯩ ꯑꯣꯏꯅ ꯄꯥꯟꯃꯤꯟꯅꯁꯤꯀꯣ ꯄꯨꯟꯁꯤ ꯆꯨꯞꯄ꯫" ꯑꯣꯖꯥ ꯕꯤꯔꯦꯟꯅ ꯅꯨꯡꯁꯤꯅ ꯍꯥꯏꯔꯛꯏ, "ꯑꯩꯕꯨ ꯅꯪꯒꯤ ꯉꯥꯛꯄꯤ ꯍꯩꯕ ꯅꯒꯨꯟꯅ ꯉꯥꯛꯄꯤꯌꯨ꯫ ꯑꯩꯒꯤ ꯏꯔꯥꯜ ꯄꯨꯝꯕ, ꯑꯩꯒꯤ ꯀꯉꯥꯎꯅꯔꯕ ꯋꯥꯈꯜꯕꯨꯁꯨ ꯐꯥꯊꯕꯤꯗꯨꯅ꯫" ꯑꯁꯤ ꯍꯥꯏꯗꯨꯅ ꯑꯣꯖꯥ ꯕꯤꯔꯦꯟꯒꯤ ꯅꯥꯛꯇ ꯅꯂꯅꯤ ꯆꯪꯁꯤꯜꯂꯛꯏ꯫ ꯑꯔꯣꯏꯕꯒꯤ ꯋꯥꯔꯤ ꯃꯆꯥꯁꯤꯒꯤ ꯃꯃꯤꯡꯅ ꯀꯅꯥꯒꯤ ꯃꯟꯇ꯭ꯔꯤ ꯍꯥꯏꯕꯁꯤꯅꯤ꯫ ꯋꯥꯔꯤ ꯃꯆꯥꯁꯤꯒꯤ ꯑꯏꯕꯅ ꯈꯨꯃꯟꯊꯦꯝ ꯄ꯭ꯔꯀꯥꯁ꯫ ꯑꯔꯤꯕ ꯋꯥꯔꯤ ꯃꯆꯥꯁꯦ ꯑꯔꯣꯏꯕ ꯑꯣꯏꯅ ꯑꯃꯨꯛ ꯇꯥꯃꯤꯟꯅꯔꯁꯤ꯫ ꯑꯩꯕꯨ ꯍꯧꯖꯤꯛ ꯀꯔꯤ ꯇꯧ ꯍꯥꯏꯔꯤꯕꯅꯣ? ꯏꯄꯥꯁꯨ ꯈꯨꯔꯨꯝ ꯁꯥꯔꯝꯃꯤ, ꯏꯄꯥꯕꯨ ꯄꯣꯛꯄ ꯏꯄꯨꯁꯨ ꯈꯨꯔꯨꯝ ꯁꯥꯔꯝꯃꯤ ꯍꯥꯏ꯫ ꯏꯄꯨꯗꯨꯒꯤ ꯃꯄꯥ ꯏꯄꯨꯊꯧ ꯀꯨꯔꯦꯟꯗꯣ ꯈꯨꯔꯨꯝ ꯁꯥꯕꯗ ꯐꯥꯎꯔꯝꯃꯤ꯫ ꯃꯥꯅ ꯁꯥꯕ ꯈꯨꯔꯨꯝ ꯕꯔꯨꯔ ꯍꯥꯏꯔꯤꯕ ꯃꯔꯤ ꯄꯥꯟꯗꯕꯤ ꯃꯇꯣꯛ ꯄꯥꯟꯕꯤ ꯑꯁꯤꯗꯤ ꯃꯅꯤꯄꯨꯔꯗꯤ ꯂꯥꯏꯔꯗꯨꯅ ꯃꯌꯥꯡ ꯂꯩꯕꯥꯛꯇꯒꯤ ꯐꯥꯎꯕ ꯂꯩꯕ ꯂꯥꯛꯏ ꯍꯥꯏꯗꯨꯅ ꯏꯕꯦꯝꯄꯣꯛꯅ ꯋꯥꯔꯤ ꯂꯤꯔꯝꯃꯤꯕꯅꯤ꯫ ꯑꯩꯈꯣꯏꯅ ꯑꯉꯥꯡ ꯑꯣꯏꯔꯤꯉꯩꯗ ꯏꯄꯥ ꯏꯄꯨ ꯍꯥꯛꯇꯛꯇꯒꯤ ꯆꯠꯊꯔꯛꯏꯕ ꯏꯁꯤꯜ ꯑꯁꯤꯕꯨ ꯑꯩꯅ ꯊꯧꯑꯣꯏꯗꯕ ꯌꯥꯕ꯭ꯔꯣ? ꯑꯩꯁꯨ ꯁꯥꯔꯤ꯫ ꯅꯣꯡꯃꯗ ꯈꯨꯔꯨꯝ ꯃꯄꯨ 50 ꯐꯥꯎꯕꯗꯤ ꯁꯥꯔꯝꯃꯤꯕꯅꯤ ꯑꯩꯁꯨ꯫ ꯍꯧꯖꯤꯛꯇꯕꯨ ꯈꯣꯛ ꯎ ꯂꯩꯔꯛꯇꯕꯗꯒꯤ ꯃꯤꯜꯒꯤ ꯎꯇꯦꯛ ꯕꯥꯒꯥ ꯊꯤꯔꯒ ꯁꯨꯕꯗꯒꯤ ꯍꯟꯊꯈꯤꯕ ꯅꯠꯇ꯭ꯔꯣ? ꯃꯃꯥꯡꯉꯩꯗꯗꯤ ꯑꯩꯈꯣꯏ ꯅꯤꯄꯥ ꯑꯅꯤꯅ ꯈꯨꯠ ꯁꯝꯅꯔꯒ ꯀꯣꯟꯕ ꯊꯨꯡꯕ ꯐꯥꯎꯕ ꯈꯣꯛ ꯑꯗꯣ ꯂꯝꯖꯥꯎ ꯇꯣꯡꯕꯗ, ꯍꯩꯉꯥꯡ ꯀꯣꯟꯊꯥꯗ, ꯁꯒꯣꯜ ꯇꯣꯡꯕꯗ, ꯁꯂꯥꯝ ꯂꯋꯥꯏꯗ ꯊꯥꯗꯨꯅ ꯂꯣꯏ ꯄꯣꯠ ꯅꯠꯇꯦ꯫ ꯂꯋꯥꯏ ꯈꯨꯗꯤꯡꯗ ꯃꯔꯥꯡ ꯀꯥꯏꯅ ꯍꯧꯔꯝꯃꯤꯕꯅꯤ꯫ ꯆꯥꯡꯉꯟ ꯆꯥꯔꯒ ꯎ ꯌꯥꯟꯕ ꯆꯠꯄ ꯍꯥꯏꯗꯨꯅ ꯂꯩꯀꯥꯏ ꯄꯥꯈꯪ ꯃꯆꯥ ꯑꯅꯤꯒ ꯅꯨꯡꯉꯥꯏꯅ ꯆꯠꯂꯝꯂꯤꯕꯅꯤ꯫ ꯑꯩꯈꯣꯏꯅ ꯎ ꯈꯣꯛ ꯆꯥꯎꯕꯗꯣ ꯌꯥꯟꯕꯒꯤ ꯀꯨꯝꯍꯩ ꯑꯗꯨꯗꯤ ꯅꯈꯣꯏꯒꯤ ꯍꯧꯖꯤꯛꯀꯤ ꯁꯤꯅꯦꯃꯥ ꯀꯥꯅ ꯍꯦꯟꯕ ꯄꯣꯠ ꯅꯠꯇꯦ꯫ ꯈꯨꯟ ꯑꯗꯨꯒꯤ ꯃꯤꯌꯥꯝ ꯊꯣꯛꯇꯨꯅ ꯌꯦꯡꯅꯔꯤ ꯄꯣꯠꯅꯤꯅꯦ ꯀꯔꯤꯅꯣ? ꯎꯖꯥꯎ ꯑꯗꯨꯅ ꯁꯟꯒꯥꯔꯤ ꯃꯄꯣꯠ ꯇꯔꯨꯛ ꯊꯣꯛꯅ ꯍꯣꯜꯂꯛꯂꯒ ꯁꯥꯊꯕ ꯈꯨꯔꯨꯝ ꯑꯗꯨꯗꯤ ꯑꯋꯥꯕꯒ ꯈꯪ ꯄꯣꯠ ꯅꯠꯇꯦ꯫ ꯂꯩꯀꯥꯏꯒꯤ ꯅꯨꯄꯥ ꯃꯆꯥꯁꯤꯡ ꯎꯃꯥꯏ ꯇꯥꯕ ꯇꯝꯕꯤꯕꯗ ꯆꯟꯗꯗꯨꯅ ꯑꯋꯥꯡ ꯁꯪꯂꯣꯝꯗ ꯄꯥꯈꯟ ꯃꯆꯥ ꯑꯃ ꯈꯟꯗꯣꯛꯂꯤꯕꯗꯨꯒꯤ ꯌꯨꯝꯐꯝꯅꯤ ꯍꯧꯖꯤꯛ ꯐꯥꯎꯕ ꯂꯩꯔꯛꯂꯤꯕꯁꯦ꯫ ꯈꯨꯔꯨꯝ ꯁꯥꯕ ꯀꯥ ꯍꯥꯏꯕꯁꯦ ꯊꯥ ꯊꯥꯔꯣꯝ ꯆꯍꯤ 2-3 ꯎꯃꯥꯏ ꯇꯥꯕ ꯇꯝꯃꯤꯕꯅꯤ꯫ ꯃꯗꯨꯗ ꯁꯣꯏꯗꯨꯅ ꯈꯨꯕꯤꯗ ꯍꯪꯃꯩ ꯈꯨꯗꯣꯡꯅ ꯌꯥꯟꯁꯤꯟꯕꯒꯤ ꯗꯥꯛꯅꯤꯁꯦ꯫ ꯁꯦ, ꯍꯧꯖꯤꯛ ꯑꯩꯒꯤ ꯈꯨꯕꯤꯗ ꯃꯐꯝ ꯑꯅꯤ ꯂꯩꯔꯤꯕꯁꯦ꯫ ꯅꯤꯡꯊꯝꯊꯥꯗ ꯃꯤꯅ ꯁꯤꯡ ꯌꯥꯟꯅꯔꯕ ꯀꯥꯟꯗ ꯑꯩꯈꯣꯏꯅ ꯍꯪꯃꯩ ꯁꯤꯡ ꯌꯣꯜꯂꯤꯕꯅꯤ꯫ ꯅꯨꯡꯉꯥꯏ꯫ ꯌꯣꯟꯈ꯭ꯔ ꯄꯣꯠꯅꯤ, ꯃꯗꯨꯁꯨ ꯁꯪꯕꯥꯏ ꯁꯪꯕꯥꯏꯒꯤ ꯕꯣꯏꯅꯥ ꯍꯥꯟꯅ ꯂꯧꯁꯤꯜꯂꯤꯕꯅꯤ꯫ ꯑꯦꯔꯥ, ꯑꯩꯈꯣꯏꯁꯨ ꯋꯥꯠꯇ ꯄꯥꯗꯕ ꯍꯥꯏꯕꯗꯨ ꯑꯣꯏꯔꯝꯃꯤꯕꯅꯤꯅꯦ꯫ ꯍꯧꯖꯤꯛ ꯑꯣꯏꯔꯛꯂꯤꯕ ꯐꯤꯕꯝ ꯑꯁꯤꯗꯤ ꯃꯪꯗ ꯐꯥꯎꯕ ꯃꯪꯂꯝꯗꯦ ꯍꯥꯏꯕ꯫ ꯀꯔꯤꯅꯣ, ꯀꯔꯤꯅꯣ? ꯎ ꯃꯆꯥ ꯆꯤꯡꯃꯩꯔꯣꯡꯗꯒꯤ ꯁꯒꯣꯜꯕꯟ ꯇꯥꯅ ꯍꯣꯟꯕꯤꯌꯨ ꯍꯥꯏꯔꯨꯕꯕꯨ ꯁꯟꯒꯥꯔꯤ ꯃꯄꯣꯠ ꯑꯃꯗ ꯂꯨꯄꯥ 50-60ꯕꯨ ꯄꯤꯌꯨ ꯍꯥꯏꯅꯦ꯫ ꯃꯗꯨꯁꯨ ꯑꯩꯅ ꯆꯤꯡꯕꯤꯌꯨ ꯍꯥꯏꯕ ꯅꯨꯃꯤꯠꯇ ꯀꯥ ꯁꯪꯕꯤ ꯄꯣꯠ ꯅꯠꯇꯦ꯫ ꯑꯩꯅ ꯃꯔꯣꯜ ꯑꯃ ꯐꯩꯒꯜꯃꯨꯛꯇꯪ ꯆꯥꯎꯕ ꯈꯣꯛ ꯃꯆꯥ ꯑꯗꯨꯗ ꯐꯧ ꯁꯪꯕꯥꯏ ꯑꯃꯒꯤ ꯃꯃꯜꯗꯤ ꯄꯤꯔꯝꯃꯣꯏ ꯍꯦꯛꯇ ꯍꯥꯏꯕ꯫ ꯃꯤꯒꯤ ꯀꯔꯃꯗ ꯍꯥꯞꯅꯅꯕ ꯄꯣꯠꯇꯨꯗꯤ ꯍꯥꯟꯅ ꯂꯧꯊꯣꯛꯄꯤꯒꯦꯗꯤ ꯍꯥꯏꯗ꯭ꯔꯗꯨꯅ ꯊꯥꯏꯅ ꯍꯅꯨꯃꯥꯟ ꯀꯜꯂꯤ ꯍꯥꯏꯕꯒꯤ ꯋꯥꯔꯤ ꯑꯗꯣ ꯑꯉꯥꯡ ꯑꯗꯨꯗ ꯇꯧꯗꯨꯅ ꯂꯩꯔꯕ꯭ꯔꯣ? ꯍꯥꯏꯗꯨꯅ ꯄꯨꯈ꯭ꯔꯤ ꯃꯄꯥꯟꯗ ꯀꯣꯟ ꯐꯦꯡꯂꯤꯕꯤ ꯏꯟꯗꯣꯜ ꯑꯃꯨꯕꯤꯅ ꯂꯥꯎꯔꯛꯏ, "ꯈꯨꯔꯥ, ꯍꯌꯦꯡ ꯑꯌꯨꯛ ꯑꯉꯟꯕꯗ ꯑꯣꯏꯅ ꯂꯥꯛꯆꯔꯒꯦ" ꯍꯥꯏꯔꯝꯂꯒ ꯆꯠꯈ꯭ꯔꯦ ꯏꯕꯣꯆꯧꯕꯗꯣ꯫ ꯏꯕꯣꯆꯧꯕꯅ ꯃꯄꯥꯒꯤ ꯁ꯭ꯋꯥꯔꯗ ꯅꯪꯅꯅꯕ ꯈꯨꯔꯨꯝ ꯕꯔꯨꯔ ꯑꯃꯇꯪ ꯁꯥꯕꯤꯌꯨ ꯍꯥꯏꯕ ꯂꯥꯛꯄꯗ, ꯍꯧꯖꯤꯛꯀꯥꯜꯒꯤ ꯅꯍꯥꯔꯣꯜꯒꯤ ꯍꯧꯅꯕꯤ ꯚꯥꯞ ꯏꯇꯥ ꯇꯥꯗꯕ ꯁꯥꯗꯨꯅ, ꯈꯨꯔꯥ ꯇꯣꯅꯨꯗ ꯍꯧꯖꯤꯛ ꯍꯋꯥꯏ ꯁꯦꯟꯗꯜꯅ ꯋꯥꯏ ꯆꯥꯏꯔꯕ ꯀꯥꯜ ꯑꯁꯤꯗ ꯈꯨꯔꯨꯝ ꯁꯥꯕꯁꯤꯕꯨ ꯀꯥꯟꯅꯔꯤꯕ꯭ꯔꯣ ꯍꯥꯏꯗꯨꯅ ꯍꯦꯛ ꯍꯪꯉꯨꯔꯦ꯫ ꯃꯗꯨꯗ ꯈꯨꯔꯥ ꯇꯣꯅꯨꯅ ꯂꯤꯊꯈ꯭ꯔꯤꯕ ꯋꯥꯔꯤꯅꯤ꯫ ꯏꯟꯗꯣꯜ ꯑꯃꯨꯕꯤꯅ ꯈꯥꯝꯂꯝꯗ꯭ꯔꯕꯗꯤ ꯏꯕꯣꯆꯧꯕꯗꯣ ꯄꯥꯛ ꯍꯧꯒꯠꯄ ꯌꯥꯔꯝꯃꯣꯏꯗꯕꯅꯤ꯫ ꯏꯕꯣꯆꯧꯕ ꯆꯠꯈ꯭ꯔꯕ ꯃꯇꯨꯡꯗ ꯈꯨꯔꯥ ꯇꯣꯅꯨ ꯃꯈꯨꯕꯥꯛ ꯑꯗꯣ ꯊꯥꯡꯒꯠꯇꯨꯅ ꯌꯦꯡꯉꯤ꯫ ꯃꯤꯜꯗꯒꯤ ꯍꯣꯡꯅ ꯂꯩꯔꯨꯕ ꯆꯧꯕꯣꯔ ꯃꯇꯦꯛ, ꯕꯒꯥ ꯎꯄꯥꯛ, ꯀꯜꯂꯕ ꯀ꯭ꯔꯪ ꯀ꯭ꯔꯪ ꯂꯥꯎꯔꯕ ꯎ ꯑꯗꯣ ꯍꯪꯃꯩ ꯈꯨꯗꯣꯡꯅ ꯇꯦꯝꯗꯨꯅ ꯈꯨꯔꯨꯝ ꯁꯥꯕꯗꯒꯤ ꯍꯩꯖꯤꯜꯂꯕ ꯃꯈꯨꯠ ꯑꯣꯏꯅ ꯁꯤꯠ ꯅꯥꯜꯂꯤ꯫ ꯇꯥꯟꯖꯥ ꯑꯁꯤꯗ ꯄꯨꯈ꯭ꯔꯤꯗꯒꯤ ꯀꯣꯜ ꯆꯥꯝꯂꯝꯂꯒ ꯀꯥꯔꯛꯂꯤꯕꯤ ꯏꯟꯗꯣꯜ ꯑꯃꯨꯕꯤꯅ ꯉꯥꯡꯕꯣꯏ ꯂꯥꯎꯕꯣꯏ ꯍꯥꯏꯔꯛꯏ, "ꯑꯉꯥꯡ ꯑꯗꯨꯅ ꯍꯥꯏꯔꯤꯕꯗꯣ ꯆꯨꯝꯗ꯭ꯔꯣ? ꯑꯩꯅꯁꯨ ꯀꯌꯥꯔꯛ ꯍꯥꯏꯔꯦ, ꯈꯨꯔꯨꯝ ꯁꯥꯕꯁꯤꯅ ꯃꯤ ꯑꯣꯏꯔꯔꯣꯏ꯫ ꯃꯈꯣꯏꯒꯤ ꯍꯋꯥꯏ ꯁꯦꯟꯗꯜ ꯑꯗꯣ ꯂꯥꯛꯄꯗꯒꯤ ꯑꯁꯦ ꯑꯁꯨꯝ ꯍꯟꯊꯔꯛꯄꯅ ꯀꯩꯊꯦꯜ ꯐꯝꯕꯗ ꯍꯀꯥꯝ ꯆꯜꯂꯦ꯫ ꯅꯪꯅ ꯐꯝꯕꯗ ꯍꯀꯥꯝ ꯆꯜꯂꯕꯁꯨ ꯑꯩꯅ ꯈꯨꯠ ꯍꯩꯕ ꯃꯈꯩ ꯁꯥꯕꯒꯤ ꯂꯦꯞꯇꯦꯗꯅ, ꯅꯣꯡꯃꯒꯤ ꯆꯔꯥꯗꯤ ꯁꯣꯏꯗ꯭ꯔꯦꯗꯅ꯫ ꯁꯣꯏꯗ꯭ꯔꯤꯉꯩꯁꯤꯗ ꯐꯤꯕꯝ ꯑꯃ ꯁꯦꯝꯍꯧꯅꯅꯕ ꯍꯥꯏꯕꯅꯤ꯫ ꯍꯌꯦꯡ ꯉꯥꯁꯦꯞ ꯁꯤꯕꯥꯟꯗꯣꯡꯒꯤ ꯄꯦꯝꯃ ꯅꯪꯁꯨ ꯑꯩꯁꯨ ꯄꯨꯟꯁꯤ ꯇꯥꯗꯅꯅꯕ ꯍꯥꯏꯖꯍꯧꯔꯤꯕ꯫ ꯀꯩꯗꯧꯅ ꯑꯩꯗꯤ ꯉꯥꯁꯦꯞ ꯁꯤꯕꯥꯟꯗꯣꯡ ꯑꯣꯏꯒꯗꯧꯔꯤꯕ? ꯅꯠꯇꯦ, ꯆꯍꯤ 40 ꯍꯦꯟꯅ ꯈꯨꯔꯨꯝ ꯁꯥꯗꯨꯅ ꯂꯦꯜꯂꯛꯂꯕ ꯑꯩꯕꯨ ꯍꯧꯖꯤꯛ ꯀꯔꯝꯕ ꯊꯕꯛ ꯑꯃꯗ ꯑꯃꯨꯛ ꯍꯣꯡꯒꯗꯧꯔꯤꯕꯅꯣ? ꯀꯥꯟꯅꯗꯦ, ꯅꯪꯒꯤ ꯋꯥꯊꯤ ꯋꯥꯔꯦꯝꯗꯣ ꯅꯨꯃꯤꯠ ꯑꯥ ꯌꯧꯈ꯭ꯔꯦ꯫ ꯅꯪꯅ ꯇꯧꯒꯗꯧꯕ ꯂꯣꯏꯁꯤꯜꯂꯣ, ꯀꯩꯊꯦꯜ ꯆꯠꯂꯣ꯫" ꯃꯆꯤꯟꯗꯗꯤ ꯏꯟꯗꯣꯜ ꯑꯃꯨꯕꯤꯒꯤ ꯋꯥꯗꯣ ꯋꯥꯊꯤ ꯋꯥꯔꯦꯝꯅꯤ ꯍꯥꯏꯔꯒ ꯃꯄꯨꯛꯅꯤꯡꯗꯗꯤ ꯈꯨꯔꯥꯇꯣꯟ ꯑꯀꯤꯕ ꯑꯃ ꯀꯟꯅ ꯐꯥꯎꯔꯛꯏ꯫ ꯅꯤꯡꯁꯤꯡꯂꯛꯏ ꯏꯕꯦꯟꯊꯣꯏꯅꯨ꯫ ꯁꯪꯁꯪ ꯎꯔꯛꯏ ꯃꯃꯤꯠꯇ ꯏꯕꯦꯟꯊꯣꯏꯅꯨ꯫ ꯇꯤꯀꯤ ꯌꯣꯟꯕꯤ, ꯃꯀꯣꯛꯇ ꯊꯣꯡꯂꯤꯕ ꯄꯥꯛꯂꯕ ꯂꯨꯛꯃꯥꯏ ꯑꯗꯨꯒꯤ ꯃꯊꯛꯇ ꯊꯨꯝꯃꯨꯛ ꯃꯔꯣꯟ ꯃꯔꯣꯜ ꯃꯈꯨꯠ ꯅꯥꯝꯃꯅ ꯃꯩꯅꯝ ꯎꯇꯣꯡ ꯑꯗꯣ ꯄꯥꯏꯗꯨꯅ, "ꯍꯨꯏ ꯂꯣꯏꯕ ꯅꯄꯥ ꯌꯥꯅꯩ ꯃꯆꯥꯁꯤꯡ, ꯂꯣꯏꯔꯦ ꯇꯧꯔꯤꯕꯁꯦ, ꯃꯥꯡꯉꯤꯕꯔꯥ ꯁꯦꯡꯉꯤꯕꯔꯥ ꯃꯊꯣꯡ ꯑꯃꯠꯇ ꯈꯪꯗ꯭ꯔꯦ꯫ ꯑꯁꯦ, ꯑꯆꯥꯊꯨꯏ, ꯅꯦꯠꯄꯨ ꯅꯦꯠꯂꯨꯕ꯭ꯔꯥ ꯀꯔꯤꯅꯣ?" ꯏꯕꯦꯟꯊꯣꯏꯅꯨꯒꯤ ꯃꯇꯧ ꯑꯗꯨꯗ ꯂꯛꯅꯒꯗꯕꯒꯤ ꯂꯩꯀꯥꯏ ꯄꯥꯈꯪ ꯃꯆꯥꯁꯤꯡꯅ ꯊꯣꯏꯅꯨ ꯀꯩꯊꯦꯜ ꯀꯨꯝꯂꯛꯄ ꯊꯑꯣꯏꯅ ꯉꯥꯏꯔꯗꯨꯅ ꯂꯛꯅꯕꯗꯣ ꯈꯨꯔꯥꯇꯣꯅꯨꯅ ꯅꯤꯡꯁꯤꯡꯂꯛꯏ꯫ "ꯏꯕꯦꯟ, ꯁꯣꯝꯗ, ꯁꯣꯝꯗ, ꯅꯦꯠꯂꯦ, ꯅꯦꯠꯂꯦ!" "ꯍꯥ, ꯀꯗꯥꯏꯗꯅꯣꯅꯦ?" ꯍꯥꯏꯗꯨꯅ ꯐꯜ ꯍꯦꯛ ꯆꯣꯡꯕꯗ ꯃꯀꯣꯛꯇꯒꯤ ꯂꯨꯛꯃꯥꯏ ꯑꯗꯣ ꯁꯦꯞꯇꯨꯅ ꯊꯨꯝꯃꯣꯛ ꯃꯔꯣꯟ ꯃꯔꯣꯜꯗꯣ ꯒ꯭ꯔꯣꯡ ꯒ꯭ꯔꯣꯡ ꯍꯦꯛ ꯑꯣꯟꯊꯩ꯫ ꯇꯤꯀꯤ ꯃꯌꯥꯝ ꯑꯗꯨ ꯂꯝꯕꯤ ꯃꯌꯥꯏꯗ ꯖꯣꯔꯣ ꯖꯣꯔꯣ ꯍꯦꯛ ꯍꯩꯗꯣꯛꯏ꯫ ꯏꯕꯦꯟꯊꯣꯏꯅꯨ ꯁꯥꯎꯕꯅ ꯃꯩ ꯍꯧꯏ꯫ ꯄꯥꯈꯪ ꯃꯆꯥ ꯃꯌꯥꯝ ꯑꯗꯣ ꯀꯥꯏꯗꯨꯅ ꯍꯦꯛ ꯆꯦꯟꯈꯤ꯫ ꯏꯕꯦꯟꯊꯣꯏꯅꯨ ꯇꯤꯀꯤ ꯌꯣꯟꯕꯤꯒꯤ ꯀꯨꯝꯍꯩ ꯑꯁꯦ ꯈꯨꯔꯥꯇꯣꯅꯨꯁꯨ ꯌꯦꯡꯗꯨꯅ ꯂꯥꯛꯈꯤ꯫ ꯃꯃꯥꯡꯉꯩ ꯆꯥꯍꯣꯡ ꯉꯥꯍꯣꯡꯂꯤꯉꯩ ꯏꯕꯦꯟꯒꯤ ꯇꯤꯀꯤꯅ ꯅꯣꯡꯃꯗ ꯃꯔꯥꯡ ꯀꯥꯏꯅ ꯄꯣꯠꯁꯤꯠ ꯐꯔꯤꯉꯩ ꯃꯇꯝ ꯑꯗꯨꯕꯨꯗꯤ ꯏꯕꯦꯟꯅ ꯀꯩꯊꯦꯜ ꯀꯨꯝꯂꯛꯄ ꯑꯉꯥꯡꯁꯤꯡꯅ ꯂꯛꯅꯗꯨꯅ ꯇꯤꯀꯤ ꯈꯔ ꯍꯩꯗꯣꯛꯄꯗꯨꯅ ꯑꯋꯥꯕ ꯀꯔꯤꯁꯨ ꯑꯣꯏꯔꯝꯗꯦ꯫ ꯏꯕꯦꯟꯅ ꯂꯩꯈꯤꯗ꯭ꯔꯕ ꯃꯃꯧ ꯏꯅꯦ ꯃꯨꯈꯤꯅ ꯇꯥꯈꯤꯕ ꯗꯁꯥꯗꯣ ꯃꯊꯪ ꯃꯊꯪ ꯅꯤꯡꯁꯤꯡꯂꯛꯏ꯫ ꯌꯨꯝꯊꯣꯡ ꯈꯨꯗꯤꯡ ꯍꯤꯗꯥꯛ ꯍꯥꯟꯅꯔꯝꯕꯗꯒꯤ ꯆꯨꯔꯨꯞ ꯕꯤꯔꯤꯅ ꯁꯤꯟꯈ꯭ꯔꯕꯗ ꯇꯤꯀꯤ ꯄꯣꯠꯁꯤꯠ ꯍꯟꯊꯔꯛꯈꯤ꯫ ꯃꯃꯩꯊꯪꯗ ꯏꯅꯦ ꯃꯨꯈꯤ ꯇꯤꯀꯤ ꯁꯥꯕꯅ ꯏꯃꯨꯡ ꯄꯨꯕ ꯉꯝꯂꯛꯇ꯭ꯔꯗꯨꯅ ꯇꯤꯀꯤ ꯌꯣꯟꯕ ꯇꯣꯛꯄ ꯇꯥꯈꯤ꯫ ꯍꯩꯇ ꯍꯩꯇꯅ ꯁꯤꯟꯐꯝ ꯃꯨꯠꯈꯤ꯫ ꯌꯦꯟꯁꯥꯡ ꯌꯣꯟꯐꯝ ꯐꯝꯈꯤ꯫ ꯑꯁꯨꯝꯅ ꯇꯤꯀꯤ ꯄꯔꯥꯎ ꯍꯥꯏꯅ ꯃꯃꯤꯡ ꯆꯠꯂꯝꯕ ꯂꯩꯀꯥꯏꯗ ꯇꯤꯀꯤꯒꯤ ꯁꯤꯟꯐꯝ ꯃꯨꯠꯈꯤ꯫ ꯈꯨꯔꯥꯇꯣꯅꯨ ꯑꯁꯨꯝ ꯃꯊꯪ ꯃꯊꯪ ꯅꯤꯡꯁꯤꯡꯂꯝꯕꯗꯒꯤ ꯈꯪꯍꯧꯗꯅ ꯃꯈꯣꯜ ꯊꯣꯛꯅ ꯂꯥꯎꯔꯛꯈꯤ꯫ "ꯁꯦꯔꯥ, ꯑꯩꯅꯕꯨ!" ꯍꯥꯡꯃꯩ ꯈꯨꯗꯣꯡ ꯇꯥꯞ ꯄꯥꯏꯈꯠꯂꯤ꯫ ꯊꯛ ꯊꯛ ꯌꯥꯜꯂꯤ ꯀꯜꯂꯕ ꯎ ꯑꯗꯨꯗ꯫ ꯍꯥꯡꯃꯩ ꯃꯌꯥ ꯊꯛꯇꯒꯤ ꯍꯦꯟꯗꯣ ꯃꯉꯝ ꯁꯥꯟꯗꯦ꯫ ꯈꯣꯡꯀꯨꯝꯕ ꯑꯆꯣꯠꯄ ꯇꯥꯏꯔꯦꯟꯒꯨꯝꯕ ꯑꯣꯏꯔꯕꯗꯤ ꯆꯣꯞ ꯂꯥꯎꯅ ꯑꯌꯥꯟ ꯈꯨꯗꯤꯡ ꯃꯑꯣꯡ ꯇꯥꯒꯗꯕꯅꯤ꯫ ꯈꯨꯔꯥꯇꯣꯅꯨ, ꯃꯔꯤꯜ ꯈꯥꯕ ꯈꯨꯔꯥꯇꯣꯅꯨꯅꯤ꯫ ꯍꯥꯡꯃꯩ ꯊꯣꯛ ꯊꯝꯃꯤ, ꯃꯅꯥꯛꯇꯒꯤ ꯄꯥꯏꯖꯗꯣ ꯇꯥꯞ ꯂꯧꯏ꯫ ꯈꯨꯔꯨꯝ ꯁꯥꯕꯗ ꯄꯥꯏꯖ ꯁꯤꯖꯤꯟꯅꯕꯁꯤꯗꯤ ꯃꯆꯦꯛ ꯑꯗꯣ ꯈꯣꯝꯕꯥꯠ ꯃꯕꯨꯛ ꯅꯥꯟꯅꯅꯕ ꯏꯠꯄ ꯑꯁꯤꯃꯛ ꯇꯧꯅꯕꯅꯤ꯫ ꯑꯗꯨꯕꯨ ꯁꯥꯎꯕꯅ ꯍꯦꯟꯖꯤꯟꯈꯤꯗꯨꯅ ꯈꯨꯔꯥ ꯈꯨꯔꯨꯝ ꯑꯗꯣ ꯎꯄꯨ ꯀꯥꯡꯊꯣꯜ ꯁꯨꯕꯗꯧꯅ ꯄꯥꯏꯖꯗꯨꯅ ꯍꯥꯡꯃꯩ ꯈꯨꯗꯣꯡ ꯃꯅꯤꯡ ꯑꯗꯨꯅ ꯅꯨꯡꯊꯪ ꯑꯣꯏꯗꯨꯅ ꯗꯛ ꯗꯛ ꯍꯦꯛꯇ ꯁꯨꯔꯦ꯫ ꯆꯟꯗꯣꯜ ꯎꯄꯨ ꯆꯟꯕ ꯊꯣꯡꯕꯝ ꯆꯥꯎꯕꯗ ꯆꯠꯀꯦꯗꯤ ꯍꯥꯏꯗ꯭ꯔꯗꯨꯅ ꯐꯨꯟꯗ꯭ꯔꯩꯁꯨ ꯄꯥꯟꯗꯕ ꯑꯩꯉꯣꯟꯗ ꯂꯥꯛꯏꯁꯤꯕꯨ ꯄꯥꯏꯖꯅꯕꯨ ꯕꯔꯨꯔ ꯃꯔꯣꯜ ꯈꯦꯠꯄ ꯌꯥꯕ꯭ꯔꯥ ꯍꯥꯏꯕ꯫ ꯑꯣꯟꯊꯣꯛ ꯑꯣꯟꯊꯣꯛꯄ꯫ ꯑꯩꯁꯨ ꯐꯨꯟꯗ꯭ꯔꯩ ꯈꯦꯠꯄ ꯍꯩꯇꯕ ꯃꯤ ꯅꯠꯇꯦ꯫ ꯑꯗꯨꯕꯨ ꯆꯟꯗꯣꯜ ꯎꯄꯨ ꯆꯟꯕ, ꯌꯨꯕꯤ ꯈꯨꯖꯥꯏ ꯈꯦꯠꯄ, ꯑꯁꯤ ꯑꯅꯥꯒꯤ ꯂꯝꯕꯣꯏ ꯇꯨꯕꯣꯏꯕꯒꯤ ꯊꯕꯛꯁꯦ ꯄꯥꯏꯅꯤꯡꯗꯦ ꯍꯥꯏꯗꯨꯅ ꯗꯨꯛ ꯇꯧꯕꯅꯤ꯫ ꯈꯨꯔꯥ ꯈꯨꯔꯨꯝ ꯁꯥꯕꯗꯣ ꯍꯧꯒꯠꯈ꯭ꯔꯦ꯫ ꯕꯔꯨꯔ ꯃꯇꯣꯛ ꯈꯦꯠꯂꯨꯅꯅꯕ ꯊꯣꯡꯕꯝ ꯆꯥꯎꯕꯒꯤꯗ ꯆꯠꯈ꯭ꯔꯦ꯫ "ꯇꯣꯅꯨ, ꯂꯥꯎ ꯂꯥꯎ ꯆꯪꯂꯛꯎ꯫ ꯑꯩꯒꯤ ꯀꯊꯥꯔꯤ ꯈꯦꯠꯄꯁꯦ ꯑꯃꯨꯛꯇ ꯌꯥꯎꯔꯣ ꯂꯥꯎ꯫ ꯐꯨꯟꯗ꯭ꯔꯩ ꯆꯤꯡꯉꯝꯕ ꯅꯆꯥꯗꯣ ꯀꯗꯣꯝꯗ ꯆꯦꯟꯈ꯭ꯔꯕꯅꯣ ꯈꯪꯍꯧꯗ꯭ꯔꯦ꯫ ꯍꯌꯦꯡꯒꯤꯅꯤ, ꯅꯪꯉꯔꯣꯏ ꯍꯥꯏꯗꯨꯅ ꯄꯥꯏꯈꯠꯂꯤꯕꯅꯤ꯫ ꯍꯥꯏ, ꯅꯪꯉꯣꯟꯗ ꯁꯥꯕꯤꯌꯨ ꯍꯥꯏꯔꯨ ꯍꯥꯏꯗꯨꯅ ꯏꯕꯣꯆꯧꯕꯗꯣ ꯊꯥꯈꯤꯕꯅꯤ꯫ ꯂꯣꯏꯈ꯭ꯔꯕꯔꯣ? ꯃꯄꯥꯒꯤ ꯁꯣꯔꯥꯠꯇ ꯍꯥꯞꯅꯅꯕꯅꯤ꯫ ꯍꯌꯦꯡꯅꯤꯅꯦ ꯃꯈꯣꯏꯒꯤꯗꯣ꯫ ꯍꯧꯖꯤꯛꯀꯥꯜꯒꯤ ꯑꯉꯥꯡꯁꯤꯡꯁꯦ ꯇꯧꯗꯕ ꯌꯥꯗ꯭ꯔꯕ ꯄꯣꯠ ꯑꯗꯨꯗꯤ ꯈꯔ ꯃꯥꯡꯖꯧꯅꯅ ꯍꯥꯏꯒꯦ ꯍꯥꯏꯗꯕꯅꯤꯅꯦꯁꯦ꯫ ꯑꯉꯥꯡꯁꯨ ꯑꯉꯥꯡꯅꯤ ꯇꯥꯗ, ꯍꯧꯖꯤꯛꯀꯤ ꯃꯇꯝꯒꯤ ꯆꯠꯅꯕꯤ ꯑꯁꯤꯁꯨ ꯃꯊꯣꯡ ꯃꯔꯝ ꯑꯃꯠꯇ ꯈꯪꯗ꯭ꯔꯦ꯫ ꯑꯩꯈꯣꯏ ꯈꯨꯠꯅ ꯁꯨꯔꯒ ꯆꯥꯖꯕ ꯑꯩꯈꯣꯏꯗꯤ ꯁꯨꯐꯝ ꯅꯣꯝꯐꯝ ꯃꯦꯟ ꯇꯥꯁꯤꯜꯂꯛꯇ꯭ꯔꯦꯗ꯫ ꯍꯥꯏ, ꯆꯠꯅꯕꯤ ꯍꯥꯏꯕꯁꯤꯗꯤ ꯃꯊꯤꯕꯣꯡ ꯌꯥꯎꯗꯕꯅꯤꯅꯦ ꯑꯇꯣ꯫ ꯑꯩꯈꯣꯏꯒꯤ ꯍꯥꯛꯇꯛ ꯑꯁꯤꯗ ꯀꯌꯥ ꯌꯥꯝꯅ ꯍꯣꯡꯂꯒꯦꯗꯣꯁꯦ ꯅꯪꯁꯨ ꯎꯔꯤꯕꯗꯨꯅꯤ꯫ ꯐꯤꯖꯦꯠꯇꯒꯤ, ꯁꯝꯀꯛꯇꯒꯤ ꯍꯦꯟꯗꯣꯛꯂꯗꯨꯅ ꯆꯥꯛꯆꯥ ꯌꯨꯊꯛ ꯐꯥꯎꯕ ꯑꯃꯠꯇ ꯍꯦꯛ ꯃꯇꯥ ꯑꯃ ꯍꯦꯛ ꯑꯣꯏꯔꯦꯍꯦ ꯌꯨꯒ ꯑꯁꯦ꯫ ꯃꯈꯣꯏꯅ ꯍꯣꯡꯒꯦ ꯃꯈꯩ ꯍꯣꯡꯖꯁꯅꯨ, ꯅꯈꯣꯏ ꯑꯩꯈꯣꯏꯗ ꯍꯣꯡꯗ꯭ꯔꯒ ꯂꯣꯏꯔꯦꯗꯅ ꯏꯕꯣ꯫ ꯑꯗꯨꯗ ꯇꯥꯗ ꯆꯥꯅꯅꯕ ꯊꯛꯅꯅꯕ ꯑꯗꯨꯅ ꯀꯨꯝ ꯑꯃꯒꯤ ꯋꯥꯠꯇꯅꯅꯕ ꯄꯩꯁꯤꯟꯕ ꯉꯝꯂꯕꯗꯤ ꯇꯥꯗꯅ ꯍꯥꯏꯔꯤꯕꯗꯣ ꯌꯥꯕ, ꯃꯗꯨꯗꯤ ꯅꯠꯇꯕꯅꯤꯅ ꯅꯣꯡꯃ ꯅꯣꯡꯃꯒꯤ ꯆꯔꯥ ꯇꯥꯟꯕ ꯑꯩꯈꯣꯏꯗꯤ ꯍꯧꯖꯤꯛꯀꯤ ꯏꯔꯥꯡ ꯑꯁꯤꯒ ꯁꯝꯅꯔꯨꯗ꯭ꯔꯕꯗꯤ ꯆꯔꯥ ꯍꯦꯟꯕ ꯇꯥꯔꯛꯏꯕ꯫ ꯍꯩ, ꯅꯈꯣꯏ ꯀꯅꯥ ꯂꯩ? ꯅꯪ ꯈꯨꯔꯥ ꯂꯥꯏꯕꯁꯦ ꯕꯤꯔꯤ ꯄꯨꯊꯣꯔꯛꯎꯅꯦꯍꯦ꯫ ꯇꯣꯅꯨ, ꯅꯪꯅ ꯍꯧꯖꯤꯛ ꯆꯤꯜꯂꯤꯕ ꯇꯥꯟꯖꯥ ꯑꯁꯤꯗ ꯋꯥ ꯂꯨꯅ ꯂꯨꯅ ꯉꯥꯡꯉꯤꯕꯁꯤꯕꯨ ꯅꯠꯇꯦ, ꯅꯪꯕꯨ ꯔꯥꯖꯅꯤꯇꯤ ꯌꯥꯎꯔꯕ꯭ꯔꯥꯅꯦ? ꯔꯥꯖꯅꯤꯇꯤ ꯑꯗꯣ ꯅꯤꯇꯤ ꯑꯩ ꯈꯪꯗꯦ꯫ ꯑꯩꯒꯤꯗꯤ ꯇꯥꯗ ꯄꯨꯛ ꯅꯤꯇꯤ, ꯅꯣꯡꯃꯒꯤ ꯄꯨꯛ ꯊꯟꯅꯅꯕꯒꯤ ꯅꯤꯇꯤ ꯑꯁꯤꯅꯤ꯫ ꯚꯥꯞ ꯃꯦꯟ ꯇꯥꯁꯤꯜꯂꯛꯇꯕꯒꯤ ꯋꯥꯅꯤ꯫ ꯍꯧꯖꯤꯛ ꯇꯥꯗꯅ ꯕꯤꯔꯤ ꯐꯥꯟꯕꯤꯔꯤ꯫ ꯊꯥꯏꯅ ꯂꯥꯟ ꯃꯃꯥꯡꯗ ꯇꯥꯗꯕꯨ ꯕꯤꯔꯤ ꯇꯧꯕꯤꯔꯝꯕ꯭ꯔꯣꯅꯦ? ꯀꯗꯥꯏꯗꯒꯤꯅꯣꯗ, ꯃꯈꯣꯏꯒꯤ ꯕꯤꯔꯤ ꯃꯄꯨꯜ ꯑꯃ ꯊꯛꯄꯅ ꯑꯩꯈꯣꯏꯒꯤ ꯆꯨꯍꯤꯅ ꯁꯨꯝꯕ ꯅꯞ ꯅꯞ ꯂꯥꯎꯅ ꯃꯅꯝ ꯅꯨꯡꯁꯤꯔꯕ ꯍꯤꯗꯥꯛ ꯉꯥꯟꯊꯛ ꯑꯃ ꯊꯛꯆꯕꯗꯣ ꯑꯗꯨ ꯌꯧꯕ ꯄꯣꯠ ꯅꯠꯇꯦꯗ꯫ ꯍꯧꯖꯤꯛ ꯑꯁꯤꯗ ꯍꯤꯗꯥꯛ ꯑꯍꯥꯎꯕ ꯀꯗꯥꯏꯗꯒꯤ ꯊꯤꯔꯨꯅꯤ? ꯍꯤꯗꯥꯛ ꯌꯣꯟꯐꯝꯕꯨ ꯂꯩꯔꯤꯕ꯭ꯔꯥꯅꯦ ꯀꯩꯊꯦꯜꯗ? ꯇꯥꯗꯅ ꯊꯤꯕꯤꯔꯨꯒꯗꯕꯅꯤꯅ, ꯍꯤꯗꯥꯛ ꯑꯁꯨꯕꯒꯤ ꯃꯍꯨꯠꯇ ꯕꯤꯔꯤ ꯊꯤꯕꯤꯔꯨꯔꯕꯅꯤꯅ, ꯃꯤꯅ ꯂꯩꯕꯤꯗ꯭ꯔꯕ ꯍꯤꯗꯥꯛꯇꯨꯗꯤ ꯀꯗꯥꯏꯗ ꯀꯅꯥꯅ ꯌꯣꯜꯂꯨꯅꯤ? ꯑꯩ, ꯆꯨꯝꯃꯤꯅꯦ ꯏꯕꯣ, ꯅꯪꯅ ꯍꯥꯏꯔꯤꯕꯗꯨ ꯆꯨꯝꯃꯤꯅꯦ, ꯑꯩꯗꯤ ꯈꯟꯕꯨ ꯈꯜꯂꯨꯗꯦ꯫ ꯇꯥꯗ, ꯐꯨꯟꯗ꯭ꯔꯩꯗꯣ ꯑꯩ ꯆꯤꯡꯖꯔꯒꯦ꯫ ꯑꯩꯁꯨ ꯕꯔꯨ ꯖꯨꯔꯥ ꯑꯃꯇꯪ ꯏꯕꯣꯆꯧꯒꯤ ꯃꯄꯥꯒꯤ ꯁꯣꯔꯥꯠ ꯅꯪꯅꯅꯕ ꯈꯦꯠꯆꯒꯦ ꯍꯥꯏꯗꯨꯅ ꯂꯥꯛꯆꯔꯤꯕꯅꯤ꯫ "ꯁꯦ, ꯁꯦ, ꯅꯪ ꯑꯗꯨꯛ ꯆꯤꯡꯉꯨ, ꯀꯊꯥꯔꯤꯁꯦ ꯍꯥꯟꯅ ꯂꯧꯊꯣꯛꯈꯤꯁꯤ꯫ ꯅꯪꯒꯤꯗꯨꯗꯤ ꯃꯤꯠꯅ ꯀꯨꯞꯄꯗ ꯑꯣꯏꯅꯤꯗ꯫" ꯑꯁꯨꯝꯅ ꯈꯨꯔꯥꯇꯣꯅꯨ ꯊꯣꯡꯐꯝ ꯆꯥꯎꯕꯒꯤ ꯐꯨꯟꯗ꯭ꯔꯩꯗ ꯈꯦꯠꯄ ꯂꯣꯏꯔꯗꯨꯅ ꯃꯌꯨꯝꯗ ꯍꯜꯂꯛꯇꯨꯅ ꯃꯥꯒꯤ ꯊꯕꯛ ꯁꯨꯐꯝꯗ ꯐꯝꯊꯕꯗ ꯃꯉꯥꯏꯔꯤ, ꯊꯣꯡꯒꯥꯜꯗꯒꯤ ꯏꯟꯗꯣꯜ ꯑꯃꯨꯕꯤꯅ ꯂꯥꯎꯕꯣꯏ ꯀꯞꯄꯣꯏ ꯆꯩꯕꯣꯏ ꯇꯧꯔꯗꯨꯅ ꯄ꯭ꯔꯞ ꯄ꯭ꯔꯞ ꯆꯪꯂꯛꯏ꯫ "ꯑꯩꯅ ꯁꯤ ꯊꯣꯛꯀꯅꯤ ꯍꯥꯏꯗꯨꯅ ꯆꯥꯝꯃꯔꯛ ꯍꯥꯏꯗ꯭ꯔꯣ? ꯀꯔꯤ ꯊꯣꯛꯑꯦ? ꯍꯧꯖꯤꯛꯇꯤ ꯑꯩꯈꯣꯏꯁꯨ ꯄꯨꯕ꯭ꯔꯥ? ꯁꯦꯜ ꯈꯤꯇꯪ ꯄꯤꯁꯤꯟꯍꯧꯁꯤ ꯍꯥꯏꯖꯕꯗꯨꯗꯤ ꯂꯩꯇꯦ ꯍꯥꯏꯗꯨꯅ ꯁꯤ ꯈꯥꯡ ꯈꯥꯡꯕꯗꯣ ꯍꯧꯖꯤꯛꯇꯤ ꯐꯔꯦꯗꯅ꯫ ꯍꯩ, ꯀꯩꯗꯧꯔꯕꯒꯦꯅꯦ? ꯑꯗꯨꯛ ꯑꯉꯥꯎꯕꯤꯗꯧꯅ ꯅꯪꯅ ꯋꯥ ꯃꯦꯟ ꯑꯃꯠꯇ ꯇꯥꯗꯅ ꯄꯪꯂꯥꯎ ꯂꯥꯎꯔꯤꯕꯗꯨꯅ ꯈꯣꯏꯗꯧꯅ ꯈꯣꯏꯗꯧ ꯁꯥꯎꯒꯠꯄꯅꯦ꯫ ꯊꯕꯛ ꯀꯥꯁꯦ ꯑꯃꯠꯇ ꯁꯨꯅꯤꯡꯗ꯭ꯔꯦꯁꯦ" ꯍꯥꯏꯗꯨꯅ ꯈꯨꯔꯨꯝ ꯑꯗꯣ ꯒ꯭ꯔꯣꯡ ꯂꯪꯊꯣꯛꯏ꯫ "ꯈꯨꯔꯨꯝ ꯌꯣꯟꯐꯝꯗꯣ ꯇꯛꯈꯥꯏꯍꯧꯔꯦ, ꯗꯨꯀꯥꯟ ꯄ꯭ꯂꯣꯠ ꯄꯤꯈ꯭ꯔꯦ ꯍꯥꯏꯌꯦ ꯃꯟꯇ꯭ꯔꯤꯅ꯫" ꯈꯨꯔꯥꯇꯣꯅꯨ ꯐꯨꯛ ꯍꯧꯒꯠꯂꯤ, ꯃꯥꯒꯤ ꯅꯨꯄꯤꯗ ꯁꯪꯇ꯭ꯔꯤꯛ ꯌꯦꯡꯉꯤ, ꯑꯗꯨꯒ ꯃꯆꯤꯟꯗ ꯁꯣꯜꯂꯤ, "ꯀꯅꯥꯒꯤ ꯃꯟꯇ꯭ꯔꯤ?"